ꯅꯨꯡꯕꯥꯗꯒꯤ ꯆꯪꯁꯤꯜꯂꯒ ꯂꯩꯕ ꯂꯩꯀꯣꯠ ꯀꯨꯀꯤ ꯚꯤꯂꯦꯖ ꯀꯨꯀꯤ ꯈꯔꯅ ꯃꯩ ꯊꯥꯔꯝꯂꯦ꯫ ꯂꯩꯀꯣꯠ ꯀꯨꯀꯤ ꯚꯤꯂꯦꯖ ꯃꯩ ꯊꯥꯕ ꯅꯥꯒꯥꯁꯤꯡꯗ ꯇꯥꯏꯅꯕꯁꯨ ꯌꯥꯎꯔꯤ꯫ ꯅꯣꯅꯦ ꯗꯤꯁꯇ꯭ꯔꯤꯛꯀꯤ ꯂꯩꯀꯣꯠ ꯀꯨꯀꯤ ꯚꯤꯂꯦꯖꯇ ꯉꯁꯤ ꯑꯌꯨꯛ ꯄꯨꯡ 5ꯔꯣꯝ ꯇꯥꯕꯗ ꯃꯁꯛ ꯈꯪꯗꯕ ꯈꯨꯠꯂꯥꯏ ꯄꯥꯏꯕꯁꯤꯡꯅ ꯑꯦꯇꯦꯛ ꯆꯠꯊꯗꯨꯅ ꯌꯨꯝ ꯈꯔ ꯃꯩ ꯊꯥꯈ꯭ꯔꯦ꯫ ꯃꯩ ꯊꯥꯕꯒꯤ ꯊꯧꯗꯣꯛ ꯑꯗꯨ ꯀꯨꯀꯤ ꯏꯟꯄꯤꯅꯗꯤ ꯀꯨꯀꯤ ꯃꯁꯦꯜꯒꯤ ꯃꯔꯛꯇ ꯊꯣꯛꯄ ꯇꯝꯊꯤꯔꯕ ꯊꯧꯗꯣꯛꯅꯤ ꯍꯥꯏꯔꯤ꯫ ꯑꯗꯨꯒ ꯀꯥꯡꯕꯨ ꯈꯔꯅꯗꯤ ꯅꯥꯒꯥꯗ ꯇꯥꯏꯁꯤꯟꯅꯅꯕ ꯍꯣꯠꯅꯔꯤ꯫ ꯃꯐꯝ ꯑꯗꯨꯗꯒꯤ ꯐꯪꯕ ꯄꯥꯎꯒꯤ ꯃꯇꯨꯡ ꯏꯟꯅ, ꯚꯤꯂꯦꯖ ꯚꯣꯂꯨꯟꯇꯤꯌꯔꯁꯤꯡꯅ ꯁꯤꯡꯒꯜ ꯕꯦꯔꯦꯜꯒꯤ ꯂꯥꯏꯁꯦꯟꯁ ꯒꯟ ꯁꯤꯖꯤꯟꯅꯗꯨꯅ ꯑꯦꯇꯦꯛ ꯆꯠꯊꯔꯛꯂꯤꯕ ꯃꯤꯑꯣꯏꯁꯤꯡ ꯑꯗꯨꯒ ꯃꯥꯌꯣꯛꯅꯅꯕ ꯍꯣꯠꯅꯔꯤ꯫ ꯑꯗꯨꯕꯨ ꯑꯐꯕ ꯃꯈꯜꯒꯤ ꯈꯨꯠꯂꯥꯏ ꯄꯥꯏꯕ ꯑꯦꯇꯦꯀꯔꯁꯤꯡ ꯑꯗꯨꯒ ꯃꯥꯌꯣꯛꯅꯕ ꯉꯝꯈꯤꯗꯦ꯫ ꯑꯦꯇꯦꯛ ꯆꯠꯊꯔꯛꯂꯤꯕ ꯃꯤꯑꯣꯏꯁꯤꯡ ꯑꯗꯨꯅ ꯈꯨꯡꯒꯪꯒꯤ ꯌꯨꯝ ꯀꯌꯥꯃꯔꯨꯝ ꯃꯩ ꯊꯥꯗꯨꯅ ꯑꯃꯥꯡ ꯑꯇꯥ ꯊꯣꯛꯍꯟꯈꯤ꯫ ꯊꯧꯗꯣꯛ ꯑꯁꯤꯒꯤ ꯃꯇꯥꯡꯗ ꯀꯨꯀꯤ ꯏꯟꯄꯤ ꯃꯅꯤꯄꯨꯔꯅ ꯊꯥꯗꯣꯔꯛꯄ ꯆꯦꯔꯣꯜ ꯑꯃꯅ ꯍꯥꯏ, ꯅꯣꯅꯦ ꯗꯤꯁꯇ꯭ꯔꯤꯛꯀꯤ ꯅꯨꯡꯕꯥ ꯁꯕ ꯗꯤꯕꯤꯖꯟꯒꯤ ꯃꯅꯨꯡ ꯆꯟꯕ ꯂꯩꯀꯣꯠ ꯀꯨꯀꯤ ꯚꯤꯂꯦꯖꯇ ꯉꯁꯤ ꯑꯌꯨꯛ ꯕꯥꯏꯐꯩ ꯐꯨꯔꯨꯞꯀꯤ ꯃꯊꯛꯇ ꯑꯦꯇꯦꯛ ꯆꯠꯊꯔꯛꯈꯤꯕ ꯈꯨꯠꯂꯥꯏ ꯄꯥꯏꯕꯁꯤꯡ ꯑꯗꯨ UTLAꯒꯤ ꯀꯥꯡꯕꯨ ꯑꯃꯅꯅꯤ꯫ ꯅꯨꯡꯒꯤ ꯑꯣꯏꯕ ꯌꯥꯅꯗꯕ ꯋꯥꯐꯝ ꯈꯔꯅ ꯃꯔꯝ ꯑꯣꯏꯔꯒ ꯃꯁꯥꯃꯛꯀꯤ ꯐꯨꯔꯨꯞꯀꯤ ꯃꯤꯑꯣꯏꯁꯤꯡ ꯉꯥꯛ ꯁꯦꯟꯒꯗꯕ UTLAꯅ ꯂꯩꯀꯣꯠ ꯕꯥꯏꯐꯩ ꯚꯤꯂꯦꯖꯇ ꯌꯨꯝ ꯃꯩ ꯊꯥꯕꯒꯤ ꯊꯧꯑꯣꯡ ꯆꯠꯊꯔꯛꯂꯤꯕꯁꯤ ꯀꯟꯗꯦꯝ ꯇꯧꯏ꯫ ꯐꯅ ꯅꯨꯡꯉꯥꯏꯅꯗꯕ ꯂꯩꯔꯕꯁꯨ ꯃꯁꯥꯃꯛꯀꯤ ꯐꯨꯔꯨꯞꯀꯤ ꯃꯥꯌꯣꯛꯇ ꯀꯥ ꯍꯦꯟꯕ ꯊꯧꯑꯣꯡ ꯆꯠꯊꯔꯛꯂꯤꯕꯁꯤ ꯌꯥꯅꯤꯡꯗꯦ꯫ ꯂꯣ ꯑꯦꯟꯐꯣꯔꯁꯃꯦꯟꯠ ꯑꯦꯖꯦꯟꯁꯤꯁꯤꯡꯅ ꯈꯨꯗꯛꯇ ꯃꯊꯧ ꯇꯥꯕ ꯆꯦꯛꯁꯤꯟ ꯊꯧꯔꯥꯡ ꯂꯧꯈꯠꯇꯨꯅ ꯃꯔꯥꯜ ꯂꯩꯖꯗꯕ ꯃꯤꯆꯝꯁꯤꯡꯒꯤ ꯉꯥꯛꯄꯤ ꯁꯦꯟꯕꯤꯕꯒ ꯂꯣꯏꯅꯅ ꯊꯧꯗꯣꯛ ꯑꯁꯤꯗ ꯆꯦꯟꯅꯔꯤꯕ ꯃꯤꯑꯣꯏ ꯄꯨꯝꯅꯃꯛ ꯂꯣꯒꯤ ꯃꯇꯨꯡ ꯏꯟꯅ ꯃꯇꯤꯛ ꯆꯥꯕ ꯆꯩꯔꯥꯛ ꯐꯪꯍꯟꯒꯗꯕꯅꯤ꯫ ꯀꯨꯀꯤ ꯏꯟꯄꯤ ꯃꯅꯤꯄꯨꯔꯅ ꯃꯈꯜ ꯈꯨꯗꯤꯡꯃꯛꯀꯤ ꯍꯥꯠꯅ ꯁꯨꯅꯕ ꯊꯧꯑꯣꯡ ꯌꯥꯅꯤꯡꯗꯦ꯫ ꯑꯊꯨꯕ ꯃꯇꯝꯗ ꯑꯈꯟꯅꯕ ꯃꯤꯠꯌꯦꯡ ꯆꯪꯕꯤꯗꯨꯅ ꯏꯪ ꯇꯞꯄ ꯐꯤꯕꯝ ꯍꯟꯖꯤꯜꯍꯟꯕꯤꯅꯕ ꯍꯣꯠꯅꯕꯤꯌꯨ ꯍꯥꯏꯔꯤ꯫ ꯑꯃꯔꯣꯝꯗ, ꯀꯨꯀꯤ ꯇ꯭ꯔꯥꯏꯕꯁꯤꯡꯒꯤ ꯑꯦꯄꯦꯛꯁ ꯕꯣꯗꯤꯅꯤ ꯍꯥꯏꯕ ꯀꯨꯀꯤ ꯏꯟꯄꯤ ꯖꯤꯔꯤꯕꯥꯝ, ꯇꯃꯦꯡꯂꯣꯡ ꯑꯃꯁꯨꯡ ꯅꯣꯅꯦ ꯗꯤꯁꯇ꯭ꯔꯤꯛꯀꯤ ꯗꯤꯄꯥꯔꯠꯃꯦꯟꯠ ꯑꯣꯐ ꯏꯟꯐꯣꯔꯃꯦꯁꯟ ꯑꯦꯟ ꯄꯕ꯭ꯂꯤꯁꯤꯇꯤꯅ ꯊꯥꯗꯣꯔꯛꯄ ꯆꯦꯔꯣꯜ ꯑꯃꯅꯗꯤ, ꯅꯣꯅꯦ ꯗꯤꯁꯇ꯭ꯔꯤꯛꯀꯤ ꯂꯩꯀꯣꯠ ꯀꯨꯀꯤ ꯚꯤꯂꯦꯖꯇ ꯉꯁꯤ ꯑꯌꯨꯛ ꯑꯦꯇꯦꯛ ꯆꯠꯊꯔꯛꯈꯤꯕꯗꯨ NSCN-IMꯒꯤ ꯒ꯭ꯔꯨꯞꯁꯤꯡꯅꯅꯤ ꯍꯥꯏꯅ ꯃꯔꯥꯜ ꯁꯤꯔꯤ꯫ ꯆꯦꯔꯣꯜ ꯑꯁꯤꯅ ꯍꯥꯏ, ꯁꯦꯟꯇ꯭ꯔꯦꯜ ꯒꯚꯔꯟꯃꯦꯟꯠ, ꯃꯅꯤꯄꯨꯔ ꯂꯩꯉꯥꯛ ꯑꯃꯁꯨꯡ ꯃꯔꯤ ꯂꯩꯅꯕ ꯑꯣꯊꯣꯔꯤꯇꯤꯁꯤꯡꯅ ꯃꯇꯤꯛ ꯆꯥꯕ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯄꯒ ꯂꯣꯏꯅꯅ ꯊꯧꯗꯣꯛ ꯑꯁꯤꯒꯤ ꯃꯇꯥꯡꯗ ꯏꯟꯚꯦꯁꯇꯤꯒꯦꯁꯟ ꯆꯠꯊꯗꯨꯅ ꯆꯦꯟꯅꯔꯤꯕ ꯃꯤꯑꯣꯏꯁꯤꯡꯒꯤ ꯃꯊꯛꯇ ꯃꯇꯤꯛ ꯆꯥꯕ ꯊꯕꯛ ꯂꯧꯈꯠꯐꯝ ꯊꯣꯛꯏ ꯍꯥꯏꯔꯤ꯫ ꯀꯥꯡꯄꯣꯛꯄꯤꯗ ꯁ꯭ꯇꯥꯐ ꯁꯦꯂꯦꯛꯁꯟ ꯀꯃꯤꯁꯟꯒꯤ ꯑꯦꯛꯖꯥꯝ ꯁꯦꯟꯇꯔ ꯂꯩꯍꯟꯅꯅꯕ ꯅꯦꯝꯆꯥ ꯀꯤꯞꯒꯦꯟꯒꯤ ꯋꯥꯐꯝ ꯌꯥꯕꯤꯔꯛꯇ꯭ꯔꯦ꯫ ꯀꯥꯡꯄꯣꯛꯄꯤ ꯗꯤꯁꯇ꯭ꯔꯤꯛꯇ ꯂꯩꯕ ꯄ꯭ꯔꯁꯤꯗꯦꯟꯁꯤ ꯀꯣꯂꯦꯖꯀꯤ IT centre ꯃꯣꯠꯕꯨꯡꯗ ꯁ꯭ꯇꯥꯐ selection ꯀꯃꯤꯁꯟꯒꯤ exam centre ꯑꯣꯏꯍꯟꯅꯅꯕ deputy chief minister Nemcha ꯀꯤꯞꯒꯦꯟꯅ ꯍꯥꯏꯖꯈꯤꯕ ꯋꯥꯐꯝ ꯀꯃꯤꯁꯟꯅ ꯌꯥꯕꯤꯔꯛꯈꯤꯗ꯭ꯔꯦ꯫ ꯁ꯭ꯇꯥꯐ ꯁꯦꯂꯦꯛꯁꯟ ꯀꯃꯤꯁꯟꯒꯤ ꯆꯤꯌꯔꯃꯦꯟ S ꯒꯣꯄꯥꯂꯥꯀ꯭ꯔꯤꯁꯅꯅ ꯗꯤꯄ꯭ꯌꯨꯇꯤ ꯆꯤꯐ ꯃꯤꯅꯤꯁꯇꯔꯗ ꯊꯥꯔꯛꯈꯤꯕ ꯆꯦꯔꯣꯜ ꯑꯃꯒꯤ ꯃꯇꯨꯡ ꯏꯟꯅ, ꯃꯅꯤꯄꯨꯔꯗ ꯁ꯭ꯇꯥꯐ ꯁꯦꯂꯦꯛꯁꯟ ꯀꯃꯤꯁꯟꯒꯤ ꯑꯅꯧꯕ ꯑꯦꯛꯖꯥꯝ ꯁꯦꯟꯇꯔ ꯍꯥꯡꯗꯣꯛꯅꯕꯒꯤ ꯋꯥꯐꯝ ꯑꯁꯤ ꯀꯃꯤꯁꯟꯒꯤ ꯃꯔꯤ ꯂꯩꯅꯕꯁꯤꯡꯅ ꯌꯥꯝꯅ ꯀꯨꯞꯅ ꯈꯟꯅꯔꯦ꯫ ꯀꯥꯡꯄꯣꯛꯄꯤ ꯗꯤꯁꯇ꯭ꯔꯤꯛꯇ ꯂꯩꯔꯤꯕ ꯀꯦꯟꯗꯤꯗꯦꯠꯁꯤꯡꯅ ꯑꯇꯣꯞꯄ ꯃꯐꯝꯗ ꯆꯠꯂꯒ ꯑꯦꯛꯖꯥꯝ ꯊꯥꯕꯗ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯀꯨꯀꯤ ꯁ꯭ꯇꯨꯗꯦꯟꯠꯁ ꯑꯣꯔꯒꯅꯥꯏꯖꯦꯁꯟꯅ ꯄꯨꯈꯠꯂꯛꯄ ꯋꯥꯐꯝꯁꯨ ꯀꯨꯞꯅ ꯈꯟꯅꯔꯦ꯫ ꯃꯅꯤꯄꯨꯔꯒꯤ ꯑꯣꯏꯅ ꯍꯧꯖꯤꯛ ꯍꯧꯖꯤꯛ SSCꯒꯤ ꯑꯦꯛꯖꯥꯝ ꯁꯦꯟꯇꯔ ꯑꯍꯨꯝ ꯂꯩ꯫ ꯍꯥꯏꯔꯤꯕ ꯃꯐꯝꯁꯤꯡ ꯑꯗꯨꯗꯤ ꯏꯝꯐꯥꯜ, ꯆꯨꯔꯆꯥꯟꯄꯨꯔ ꯑꯃꯁꯨꯡ ꯎꯈ꯭ꯔꯨꯜꯗꯅꯤ꯫ ꯁꯦꯟꯇꯔ ꯑꯁꯤꯒꯤ ꯄꯥꯛ ꯆꯥꯎꯕ ꯑꯃꯁꯨꯡ ꯑꯄꯨꯟꯕ ꯃꯤꯁꯤꯡ ꯌꯦꯡꯂꯒ ꯑꯦꯛꯖꯥꯝ ꯁꯦꯟꯇꯔ ꯑꯍꯨꯝ ꯊꯝꯂꯤꯕꯁꯤ ꯃꯇꯤꯛ ꯆꯥꯔꯦ ꯍꯥꯏꯅ ꯂꯧꯏ꯫ ꯎꯈ꯭ꯔꯨꯜꯗ ꯂꯩꯔꯤꯕ ꯑꯦꯛꯖꯥꯝ ꯁꯦꯟꯇꯔ ꯑꯁꯤ ꯀꯥꯡꯄꯣꯛꯄꯤ ꯗꯤꯁꯇ꯭ꯔꯤꯛꯀ ꯊꯪꯅꯅ ꯂꯩꯕ ꯃꯔꯝꯅ ꯀꯥꯡꯄꯣꯛꯄꯤ ꯑꯃꯗꯤ ꯑꯀꯣꯏꯕꯒꯤ ꯀꯦꯟꯗꯤꯗꯦꯠꯁꯤꯡꯅ ꯎꯈ꯭ꯔꯨꯜꯗ ꯆꯠꯂꯒ ꯑꯦꯛꯖꯥꯝ ꯊꯥꯕꯗ ꯊꯣꯏꯅ ꯑꯀꯥꯏꯕ ꯂꯩꯇꯦ꯫ ꯑꯁꯤꯒꯨꯝꯕ ꯐꯤꯚꯝ ꯃꯌꯥꯝ ꯑꯁꯤ ꯌꯦꯡꯂꯒ ꯀꯃꯤꯁꯟꯅ ꯀꯥꯡꯄꯣꯛꯄꯤ ꯗꯤꯁꯇ꯭ꯔꯤꯛꯀꯤ ꯃꯣꯠꯕꯨꯡꯗ ꯑꯍꯦꯟꯕ ꯑꯦꯛꯖꯥꯝ ꯁꯦꯟꯇꯔ ꯑꯃ ꯍꯥꯡꯗꯣꯛꯄ ꯃꯔꯝ ꯆꯥꯗꯦ ꯍꯥꯏꯅ ꯂꯧꯏ꯫ ꯑꯗꯨꯝ ꯑꯣꯏꯅꯃꯛ, ꯆꯠꯊꯣꯛ ꯆꯠꯁꯤꯟ ꯈꯨꯗꯣꯡꯆꯥꯗꯕꯒꯤ ꯃꯇꯥꯡꯗ ꯄꯨꯈꯠꯂꯛꯂꯤꯕ ꯋꯥꯐꯝ ꯑꯗꯨ ꯀꯨꯞꯅ ꯌꯦꯡꯁꯤꯜꯂꯒ ꯃꯇꯨꯡ ꯇꯥꯔꯛꯄꯗ ꯀꯃꯤꯁꯟꯅ ꯀꯔꯤ ꯇꯧꯕ ꯌꯥꯕꯒꯦ ꯍꯥꯏꯕꯗꯨ ꯈꯟꯅꯔꯒꯅꯤ ꯍꯥꯏꯔꯤ꯫ ꯀꯥꯝꯖꯣꯡ ꯗꯤꯁꯇ꯭ꯔꯤꯛꯇ KNABꯅ ꯀ꯭ꯔꯣꯁ ꯕꯣꯔꯗꯔ ꯑꯦꯇꯦꯛ ꯆꯠꯊꯈꯤ ꯍꯥꯏꯅ ꯃꯔꯥꯜ ꯁꯤꯔꯗꯨꯅ ꯐꯨꯡꯌꯥꯔ MLAꯅ IRB ꯊꯝꯕꯤꯅꯕ ꯍꯥꯏꯖꯈ꯭ꯔꯦ꯫ ꯀꯥꯝꯖꯣꯡ ꯗꯤꯁꯇ꯭ꯔꯤꯛꯀꯤ ꯃ꯭ꯌꯥꯟꯃꯥꯔꯒ ꯇꯥꯏꯅꯅ ꯂꯩꯔꯤꯕ ꯇꯥꯡꯈꯨꯜ ꯅꯥꯒꯥꯁꯤꯡꯅ ꯈꯨꯟꯗꯥꯔꯤꯕ ꯀꯣꯡꯀꯥꯟ ꯊꯥꯅꯥ ꯑꯃꯁꯨꯡ ꯁꯪꯀꯥꯂꯣ ꯈꯨꯜꯁꯤꯡꯗ ꯃꯐꯝ ꯑꯁꯤꯒꯤ ꯂꯝꯕꯤ ꯊꯣꯡ ꯅꯥꯇꯩ ꯆꯥꯗꯕ, ꯃꯤ ꯀꯨꯡꯅ ꯇꯥꯗꯕ ꯑꯃꯗꯤ ꯁꯦꯀ꯭ꯌꯨꯔꯤꯇꯤ ꯅꯤꯡꯊꯤꯅ ꯂꯩꯇꯕꯗꯒꯤ ꯈꯨꯗꯣꯡꯆꯥꯕ ꯂꯧꯗꯨꯅ ꯃ꯭ꯌꯥꯟꯃꯥꯔꯗ ꯕꯦꯁ ꯇꯧꯕ ꯀꯨꯀꯤ ꯃꯤꯂꯤꯇꯦꯟꯠ ꯒ꯭ꯔꯨꯞ KNABꯒꯤ ꯈꯨꯠꯂꯥꯏ ꯄꯥꯏꯕ ꯀꯦꯗꯔꯁꯤꯡꯅ ꯉꯔꯥꯡ ꯈꯨꯜꯁꯤꯡ ꯑꯁꯤꯗ ꯏꯟꯗꯣ ꯃ꯭ꯌꯥꯟꯃꯥꯔ ꯕꯣꯔꯗꯔ ꯂꯥꯟꯁꯤꯜꯂꯛꯇꯨꯅ ꯑꯦꯇꯦꯛ ꯇꯧꯔꯕ ꯃꯇꯨꯡ ꯌꯨꯝ ꯀꯌꯥ ꯃꯩ ꯊꯥꯗꯨꯅ ꯑꯃꯥꯡ ꯑꯇꯥ ꯊꯣꯛꯍꯟꯈ꯭ꯔꯦ ꯍꯥꯏꯕ ꯐꯨꯡꯌꯥꯔ ACꯒꯤ MLA ꯂꯩꯁꯤꯌꯣ ꯀꯩꯁꯤꯡꯅ ꯃꯔꯥꯜ ꯁꯤꯔꯛꯂꯤ꯫ ꯈꯨꯜꯁꯤꯡ ꯑꯁꯤꯗ ꯄꯥꯝꯗꯕ ꯊꯧꯗꯣꯛꯁꯤꯡ ꯊꯣꯛꯈ꯭ꯔꯕ ꯃꯇꯨꯡ MLAꯅ ꯄꯥꯎꯃꯤꯁꯤꯡꯒ ꯎꯅꯕ ꯑꯃꯗ ꯃꯍꯥꯛꯅ ꯍꯥꯏ, ꯀꯥꯝꯖꯣꯡ ꯗꯤꯁꯇ꯭ꯔꯤꯛꯀꯤ ꯃ꯭ꯌꯥꯟꯃꯥꯔꯒ ꯇꯥꯏꯅꯕꯗ ꯂꯩꯔꯤꯕ ꯅꯥꯒꯥ ꯈꯨꯜꯁꯤꯡ ꯑꯁꯤꯒ ꯃ꯭ꯌꯥꯟꯃꯥꯔꯔꯣꯝꯒ ꯍꯦꯛ ꯊꯪꯅꯅ ꯂꯩꯔꯤꯕ ꯃꯐꯝꯁꯤꯡ ꯑꯁꯤ KNA-B ꯑꯃꯁꯨꯡ ꯄꯤꯄꯜꯁ ꯗꯤꯐꯦꯟꯁ ꯐꯣꯔꯁ, PDFꯁꯤꯡꯒꯤ ꯀꯦꯗꯔꯁꯤꯡꯅ ꯑꯦꯛꯇꯤꯚ ꯑꯣꯏꯅ ꯑꯣꯄꯔꯦꯠ ꯇꯧꯔꯤꯕ ꯃꯐꯝꯁꯤꯡꯅꯤ ꯍꯥꯏꯔꯗꯨꯅ, ꯃꯤꯂꯤꯇꯦꯟꯠ ꯒ꯭ꯔꯨꯞꯁꯤꯡ ꯑꯁꯤꯒꯤ ꯀꯦꯗꯔꯁꯤꯡꯅ ꯏꯟꯗꯣ ꯃ꯭ꯌꯥꯟꯃꯥꯔ ꯕꯣꯔꯗꯔ ꯂꯥꯟꯁꯤꯜꯂꯛꯇꯨꯅ ꯀꯥꯝꯖꯣꯡ ꯗꯤꯁꯇ꯭ꯔꯤꯛꯇ ꯈꯨꯟꯗꯥꯔꯤꯕ ꯅꯥꯒꯥ ꯈꯨꯟꯖꯥꯁꯤꯡꯗ ꯇꯣꯏꯅ ꯑꯣꯠ ꯅꯩꯕ, ꯈꯨꯜ ꯀꯌꯥ ꯃꯩ ꯊꯥꯕꯒꯤ ꯊꯧꯗꯣꯛꯁꯤꯡ ꯑꯁꯤ ꯃꯐꯝ ꯑꯗꯨꯗ ꯁꯦꯀ꯭ꯌꯨꯔꯤꯇꯤ ꯃꯇꯤꯛ ꯆꯥꯅ ꯂꯩꯇꯕ ꯃꯔꯝꯅ ꯃꯤꯂꯤꯇꯦꯟꯠ ꯒ꯭ꯔꯨꯞꯁꯤꯡ ꯑꯁꯤꯅ ꯇꯧꯅꯤꯡꯕꯇ ꯇꯧꯗꯨꯅ ꯂꯥꯛꯂꯤ ꯍꯥꯏꯈꯤ꯫ ꯃꯍꯥꯛꯅ ꯃꯈꯥ ꯇꯥꯗꯨꯅ ꯍꯥꯏ, ꯉꯔꯥꯡ ꯈꯨꯜ ꯑꯁꯤꯗ KNA-Bꯅ ꯆꯠꯊꯈꯤꯕ ꯑꯦꯇꯦꯛ ꯑꯗꯨꯗ ꯀꯩꯊꯦꯜ ꯃꯆꯥ ꯑꯃ ꯌꯥꯎꯅ ꯆꯥꯎꯔꯥꯛꯅ ꯌꯨꯝ 12ꯔꯣꯝ ꯃꯩ ꯊꯥꯈꯤ꯫ ꯗꯤꯁꯇ꯭ꯔꯤꯛ ꯑꯁꯤꯒꯤ ꯐꯥꯏꯃꯣꯜ ꯀꯨꯀꯤ ꯈꯨꯜꯒꯤ ꯃꯇꯥꯡ ꯄꯜꯂꯗꯨꯅ MLAꯅ ꯍꯥꯏ, ꯐꯥꯏꯃꯣꯜ ꯀꯨꯀꯤ ꯈꯨꯜ ꯑꯁꯤꯗ ꯂꯩꯔꯝꯕ ꯀꯨꯀꯤꯁꯤꯡ ꯆꯌꯣꯜ 3-4ꯒꯤ ꯃꯃꯥꯡꯗꯒꯤ ꯈꯨꯜ ꯑꯁꯤ ꯊꯥꯗꯣꯛꯇꯨꯅ ꯆꯠꯈꯤꯕꯗꯒꯤ ꯈꯨꯜ ꯑꯁꯤ ꯃꯤ ꯇꯥꯗꯅ ꯂꯩꯔꯛꯈꯤꯕ ꯈꯨꯜꯅꯤ꯫ ꯈꯨꯜ ꯑꯁꯤꯒꯤ ꯌꯨꯝ ꯈꯔ ꯈꯨꯠꯂꯥꯏ ꯄꯥꯏꯕꯁꯤꯡꯅ ꯃꯩ ꯊꯥꯈꯤꯕꯅꯤ ꯍꯥꯏꯈꯤ꯫ ꯃꯍꯥꯛꯅ ꯃꯈꯥ ꯇꯥꯗꯨꯅ ꯍꯥꯏ, ꯏꯟꯗꯤꯌꯟ ꯁꯦꯀ꯭ꯌꯨꯔꯤꯇꯤ ꯐꯣꯔꯁꯁꯤꯡꯅ ꯕꯣꯔꯗꯔ ꯑꯦꯔꯤꯌꯥꯁꯤꯡꯗ ꯀꯟꯇ꯭ꯔꯣꯜ ꯇꯧꯅꯕꯒꯤꯗꯃꯛ ꯁꯤꯆꯨꯋꯦꯁꯟꯁꯤꯡ ꯌꯦꯡꯁꯤꯟꯕ ꯍꯧꯈ꯭ꯔꯦ ꯑꯃꯗꯤ ꯆꯍꯤ ꯑꯁꯤꯒꯤ ꯃꯦ 8ꯗ ꯗꯤꯁꯇ꯭ꯔꯤꯛ ꯑꯁꯤꯒꯤ ꯅꯥꯝꯂꯤ ꯋꯥꯡꯂꯤ ꯑꯃꯁꯨꯡ ꯖꯦꯠ ꯆꯣꯔꯣ ꯈꯨꯜꯗ ꯀꯨꯀꯤ ꯃꯤꯂꯤꯇꯦꯟꯠꯁꯤꯡꯅ ꯃꯩ ꯊꯥꯔꯝꯂꯕ ꯃꯇꯨꯡ ꯈꯨꯜꯁꯤꯡ ꯑꯁꯤꯗ ꯅꯥꯒꯥ ꯈꯨꯟꯖꯥꯁꯤꯡ ꯍꯟꯖꯤꯟꯗꯨꯅ ꯂꯩꯔꯕꯁꯨ ꯌꯥꯝꯅ ꯀꯤꯅ ꯂꯩꯔꯤꯕ ꯑꯁꯤ ꯀꯣꯛꯅꯕꯒꯤꯗꯃꯛ ꯁ꯭ꯇꯦꯠ ꯒꯚꯔꯟꯃꯦꯟꯠꯅ ꯃꯇꯝ ꯑꯁꯤꯗ ꯑꯍꯦꯟꯕ ꯁꯦꯀ꯭ꯌꯨꯔꯤꯇꯤꯁꯤꯡ ꯗꯤꯄ꯭ꯂꯣꯏ ꯇꯧꯕꯤꯅꯕꯁꯨ ꯑꯥꯄꯤꯜ ꯇꯧꯔꯛꯂꯤ꯫ ꯃꯍꯥꯛꯅ ꯃꯈꯥ ꯇꯥꯅ ꯍꯥꯏ, ꯃꯐꯝꯁꯤꯡ ꯑꯁꯤꯒꯤ ꯈꯨꯟꯖꯥꯁꯤꯡ ꯉꯥꯛꯅꯕ ꯊꯝꯂꯤꯕ ꯑꯁꯥꯝ ꯔꯥꯏꯐꯜꯁꯤꯡꯗ ꯊꯥꯖꯕ ꯈꯔ ꯋꯥꯠꯄ ꯃꯔꯝꯅ ꯁ꯭ꯇꯦꯠ ꯒꯚꯔꯟꯃꯦꯟꯠꯅ ꯅꯦꯆꯔꯦꯜ ꯑꯣꯏꯕ ꯐꯣꯔꯁꯁꯤꯡ ꯃꯊꯧ ꯇꯥꯏ꯫ ꯃꯗꯨꯅ ꯃꯔꯨ ꯑꯣꯏꯅ ꯏꯟꯗꯤꯌꯟ ꯔꯤꯖꯥꯔꯚ ꯕꯇꯥꯂꯤꯌꯟ, IRBꯒꯨꯝꯕ ꯁ꯭ꯇꯦꯠ ꯐꯣꯔꯁꯁꯤꯡ ꯊꯝꯕꯤꯗꯨꯅ ꯑꯁꯤꯒꯨꯝꯕ ꯑꯦꯇꯦꯛꯁꯤꯡ ꯇꯨꯡꯗ ꯊꯣꯛꯇꯅꯕ ꯍꯣꯠꯅꯕꯤꯌꯨ ꯍꯥꯏꯈꯤ꯫ ꯄꯟꯕ ꯌꯥꯕꯗꯤ, ꯀꯣꯡꯀꯥꯟ ꯊꯥꯅꯥ ꯍꯥꯏꯔꯤꯕ ꯇꯥꯡꯈꯨꯜ ꯅꯥꯒꯥꯁꯤꯡꯅ ꯈꯨꯟꯗꯥꯔꯤꯕ ꯈꯨꯜ ꯑꯁꯤ ꯍꯧꯖꯤꯛ ꯑꯁꯥꯝ ꯔꯥꯏꯐꯜꯁꯅ ꯃꯐꯝ ꯑꯁꯤꯗꯒꯤ ꯁꯨꯞꯅꯇꯒꯤ ꯀꯤꯂꯣꯃꯤꯇꯔ 3ꯔꯣꯝ ꯂꯥꯞꯅꯔꯒ ꯂꯩꯔꯤ꯫ ꯀꯔꯤ ꯀꯔꯝ ꯇꯧꯅ ꯁꯦꯀ꯭ꯌꯨꯔꯤꯇꯤ ꯐꯣꯔꯁꯁꯤꯡ ꯃꯅꯥꯛ ꯅꯛꯅ ꯂꯩꯔꯤꯕ ꯃꯐꯝꯁꯤꯡ ꯑꯁꯤꯗ ꯑꯁꯤꯒꯨꯝꯕ ꯑꯦꯇꯦꯛꯁꯤꯡ ꯆꯠꯊꯈꯤꯕꯅꯣ ꯍꯥꯏꯕ ꯍꯪꯅꯔꯛꯂꯤ꯫ ꯀꯨꯀꯤ ꯃꯤꯆꯝ ꯃꯤꯌꯥꯝ ꯀꯥꯟꯇꯣ ꯁꯥꯕꯜ ꯐꯥꯎꯕ ꯀꯨꯝꯊꯔꯛꯇꯨꯅ ꯄ꯭ꯔꯣꯇꯦꯁ ꯇꯧꯈ꯭ꯔꯦ꯫ ꯃꯩꯇꯩꯁꯤꯡ ꯆꯪꯕ ꯊꯤꯡꯂꯤꯕ ꯂꯥꯟꯃꯤꯒꯤ ꯑꯥꯎꯠꯄꯣꯁꯠ ꯂꯥꯟꯁꯤꯟꯍꯟꯗꯨꯅ ꯀꯨꯀꯤꯒꯤ ꯃꯤꯆꯝ ꯃꯤꯌꯥꯝ 1000 ꯔꯣꯝ ꯃꯩꯇꯩꯁꯤꯡꯅ ꯈꯨꯟꯗꯥꯔꯤꯕ ꯏꯝꯐꯥꯜ ꯋꯦꯁꯀꯤ ꯀꯥꯟꯇꯣ ꯁꯥꯕꯜ ꯐꯥꯎꯕ ꯆꯪꯁꯤꯜꯂꯛꯇꯨꯅ ꯄ꯭ꯔꯣꯇꯦꯁ ꯇꯧꯈ꯭ꯔꯦ꯫ ꯍꯧꯖꯤꯛ ꯉꯥꯏꯍꯥꯛꯀꯤ ꯃꯃꯥꯡꯗ ꯀꯨꯀꯤꯁꯤꯡꯅ ꯄ꯭ꯔꯣꯇꯦꯁ ꯇꯧꯔꯤꯕ ꯃꯐꯝ ꯑꯗꯨ ꯃꯩꯇꯩꯁꯤꯡꯒꯤ ꯈꯨꯜ ꯑꯣꯏꯖꯔꯒꯁꯨ ꯃꯤꯑꯣꯏ ꯑꯃꯠꯇ ꯂꯩꯅꯗ꯭ꯔꯕ ꯂꯥꯟꯖꯦꯟꯅꯈ꯭ꯔꯕ ꯃꯐꯝꯅꯤ꯫ ꯂꯩꯃꯈꯣꯡꯗꯒꯤ ꯀꯨꯝꯊꯔꯛꯄ ꯃꯁꯤꯡ ꯌꯥꯝꯂꯕ ꯀꯨꯀꯤꯒꯤ ꯅꯨꯄꯤ ꯑꯃꯁꯨꯡ ꯅꯨꯄꯥꯁꯤꯡ ꯑꯗꯨꯅ ꯑꯥꯔꯃꯤꯒꯤ ꯑꯥꯎꯠꯄꯣꯁꯠ ꯂꯥꯟꯊꯣꯛꯇꯨꯅ ꯂꯥꯛꯂꯒ ꯃꯈꯣꯏꯒꯤ ꯍꯤꯡꯅꯅꯕꯒꯤ ꯄꯣꯠꯂꯝꯁꯤꯡ ꯌꯧꯍꯜꯂꯨ, ꯃꯩꯇꯩ ꯑꯃꯁꯨꯡ ꯅꯥꯒꯥꯁꯤꯡ ꯃꯥꯟꯅꯔꯒ ꯂꯝꯕꯤ ꯊꯤꯡꯕ ꯇꯣꯛꯍꯜꯂꯨ ꯍꯥꯏꯕꯅꯆꯤꯡꯕ ꯇꯣꯉꯥꯟ ꯇꯣꯉꯥꯟꯕ ꯄ꯭ꯂꯦꯀꯥꯔꯗꯁꯤꯡ ꯄꯥꯏꯕꯒꯤ ꯃꯊꯛꯇ ꯈꯣꯜꯂꯥꯎ ꯀꯌꯥꯁꯨ ꯂꯥꯎꯈꯤ꯫ ꯀꯨꯀꯤꯒꯤ ꯃꯤꯆꯝ ꯃꯤꯌꯥꯝ ꯑꯗꯨ ꯃꯐꯝ ꯑꯗꯨꯗꯒꯤ ꯍꯦꯟꯖꯤꯟꯅ ꯆꯪꯁꯤꯟꯗꯅꯕ ꯃꯁꯤꯡ ꯌꯥꯝꯂꯕ ꯂꯥꯟꯃꯤ ꯃꯌꯥꯝ ꯑꯃ ꯊꯣꯔꯛꯇꯨꯅ ꯊꯠꯂꯤ꯫ ꯄꯨꯂꯤꯁ ꯄꯥꯔꯁꯣꯅꯦꯜ ꯈꯔꯁꯨ ꯃꯐꯝ ꯑꯗꯨꯋꯥꯏꯗ ꯂꯩꯕ ꯎꯏ꯫ ꯃꯁꯤꯒꯤꯁꯨ ꯃꯊꯛꯇ ꯄꯥꯎꯃꯤ ꯀꯥꯡꯕꯨ ꯑꯃꯁꯨ ꯀꯨꯀꯤꯁꯤꯡꯅ ꯆꯪꯁꯤꯜꯂꯛꯂꯤꯕꯗꯨꯒ ꯏꯎꯗ ꯎꯅꯕ ꯃꯐꯝꯗ ꯂꯩ꯫ ꯀꯨꯀꯤꯒꯤ ꯊꯧꯔꯥꯡ ꯑꯗꯨ ꯊꯤꯡꯅꯅꯕ ꯃꯩꯇꯩꯒꯤ ꯀꯥꯡꯕꯨꯁꯨ ꯃꯊꯪ ꯃꯊꯪ ꯀꯥꯟꯇꯣ ꯁꯥꯕꯜ ꯂꯣꯝꯗ ꯆꯪꯁꯤꯜꯂꯛꯄ ꯎꯔꯤ꯫ ꯏꯔꯥꯡ ꯊꯣꯛꯇꯅꯕ ꯂꯥꯟꯃꯤꯅ ꯍꯣꯠꯅꯔꯤ꯫ ꯀꯥꯡꯄꯣꯛꯄꯤ ꯊꯣꯡ ꯃꯅꯥꯛꯇ ꯅꯝꯗꯤꯡꯂꯣꯡꯗ ꯃꯊꯧ ꯇꯧꯅꯕ ꯑꯈꯟꯅꯕ ꯁꯦꯀ꯭ꯌꯨꯔꯤꯇꯤ ꯐꯣꯔꯁꯁꯤꯡ ꯊꯝꯅꯕ ꯑꯣꯔꯗꯔ ꯊꯣꯛꯈ꯭ꯔꯦ꯫ ꯏꯝꯐꯥꯜ ꯋꯦꯁ ꯗꯤꯁꯇ꯭ꯔꯤꯛꯀꯤ SPꯅ ꯊꯣꯛꯄ ꯑꯣꯔꯗꯔ ꯑꯃꯒꯤ ꯃꯇꯨꯡ ꯏꯟꯅ MPS officer ꯑꯍꯨꯝ, ꯏꯟꯁꯄꯦꯛꯇꯔ ꯑꯃ, ꯁꯦꯟꯇ꯭ꯔꯦꯜ ꯑꯥꯔꯝ ꯄꯨꯂꯤꯁ ꯐꯣꯔꯁ, CAPF, ꯑꯃꯗꯤ ꯖꯤꯂꯥ ꯑꯁꯤꯒꯤ ꯄꯨꯂꯤꯁ ꯄꯥꯔꯁꯣꯅꯦꯜ ꯀꯌꯥ ꯀꯥꯡꯄꯣꯛꯄꯤ ꯊꯣꯡ ꯃꯅꯥꯛꯀꯤ ꯅꯝꯗꯤꯂꯣꯡꯗ ꯑꯈꯟꯅꯕ ꯃꯊꯧ ꯇꯧꯅꯕ ꯑꯣꯔꯗꯔ ꯊꯣꯛꯈ꯭ꯔꯦ꯫ ꯏꯝꯐꯥꯜ ꯋꯦꯁ ꯗꯤꯁꯇ꯭ꯔꯤꯛꯀꯤ SPꯅ ꯊꯣꯛꯄ ꯑꯣꯔꯗꯔ ꯑꯃꯒꯤ ꯃꯇꯨꯡ ꯏꯟꯅ ꯃꯐꯝ ꯑꯗꯨꯗ ꯗ꯭ꯌꯨꯇꯤ ꯇꯥꯒꯗꯧꯔꯤꯕ MPS officer ꯑꯍꯨꯝ ꯑꯗꯨꯗꯤ ꯔꯣꯖꯤꯠ ꯏꯔꯣꯝ, ꯑꯦꯗꯤꯁꯅꯦꯜ SP LO Imphal west, K Dinesh Kumar, deputy SP SDO Imphal west, rescue ꯁꯤꯝꯔꯦ, SDPO ꯂꯝꯐꯦꯜ, inspector M Jiten ꯁꯤꯡ, OC ꯁꯦꯛꯃꯥꯏ ꯄꯨꯂꯤꯁ ꯁ꯭ꯇꯦꯁꯟ ꯑꯃꯗꯤ ꯁꯦꯛꯃꯥꯏ ꯄꯨꯂꯤꯁ ꯁ꯭ꯇꯦꯁꯟꯒꯤ SI ꯑꯃꯗꯤ ASI ꯌꯥꯎꯅ ꯁꯦꯛꯃꯥꯏ ꯄꯨꯂꯤꯁ ꯁ꯭ꯇꯦꯁꯟꯒꯤ ꯄꯥꯔꯁꯣꯅꯦꯜ 10, CDO Imphal ꯋꯦꯁꯀꯤ ꯇꯤꯝ ꯑꯅꯤ, ꯔꯦꯄꯤꯗ ꯑꯦꯛꯁꯟ ꯐꯣꯔꯁ, RAF 194 ꯕꯇꯥꯂꯤꯌꯟꯒꯤ ꯀꯝꯄꯦꯅꯤ ꯑꯃ, CRPF 152 ꯕꯇꯥꯂꯤꯌꯟꯒꯤ ꯄ꯭ꯂꯦꯇꯨꯟ ꯑꯅꯤ ꯌꯥꯎꯔꯤ꯫ ꯂꯣꯏꯅꯅ ꯍꯥꯏꯔꯤꯕ ꯇꯤꯝ ꯑꯁꯤꯒꯤ ꯑꯣꯐꯤꯁꯔ ꯏꯟ ꯆꯥꯔꯖꯅ ꯏꯝꯐꯥꯜ ꯋꯦꯁ ꯗꯤꯁꯇ꯭ꯔꯤꯛꯀꯤ SP KSH ꯁꯤꯕꯀꯥꯟꯇ ꯁꯤꯡ IPSꯅ ꯑꯣꯏꯒꯅꯤ ꯍꯥꯏꯔꯤ꯫ ꯑꯣꯛꯇꯣꯕꯔ 16 ꯐꯥꯎꯕꯗ ꯄꯟꯆꯥꯌꯠ ꯃꯤꯈꯜ ꯄꯥꯡꯊꯣꯛꯅꯕ ꯄꯤꯈꯤꯕ ꯍꯥꯏ ꯀꯣꯔꯠꯀꯤ ꯌꯥꯊꯪ ꯁꯨꯄ꯭ꯔꯤꯝ ꯀꯣꯔꯠꯅ ꯀꯛꯎ ꯍꯥꯏꯕ ꯌꯥꯈꯤꯗ꯭ꯔꯦ꯫ ꯍꯥꯏ ꯀꯣꯔꯠ ꯑꯣꯐ ꯃꯅꯤꯄꯨꯔꯅ ꯑꯣꯛꯇꯣꯕꯔ 16 ꯐꯥꯎꯕ ꯁ꯭ꯇꯦꯠ ꯑꯁꯤꯒꯤ ꯄꯟꯆꯥꯌꯠ ꯏꯂꯦꯛꯁꯟ ꯄꯥꯡꯊꯣꯛꯅꯕꯒꯤ ꯃꯇꯝ ꯁꯥꯡꯗꯣꯛꯈꯤꯕꯒꯤ ꯊꯧꯑꯣꯡ ꯁꯤꯡꯅꯔꯗꯨꯅ ꯐꯥꯏꯜ ꯇꯧꯔꯛꯄ ꯄꯤꯇꯤꯁꯟ ꯁꯨꯄ꯭ꯔꯤꯝ ꯀꯣꯔꯠꯅ ꯂꯧꯈꯤꯗ꯭ꯔꯦ꯫ ꯑꯄꯤꯕ ꯃꯇꯝꯒꯤ ꯃꯅꯨꯡꯗ ꯃꯤꯈꯜꯒ ꯃꯔꯤ ꯂꯩꯅꯅ ꯊꯕꯛ ꯊꯧꯔꯝꯁꯤꯡ ꯂꯣꯏꯁꯤꯟꯅꯅꯕ ꯁ꯭ꯇꯦꯠ ꯏꯂꯦꯛꯁꯟ ꯀꯃꯤꯁꯟꯅ ꯑꯈꯟꯅꯕ ꯌꯥꯊꯪ ꯄꯤꯈꯤꯕ ꯃꯔꯝꯅ ꯍꯥꯏ ꯀꯣꯔꯠꯀꯤ ꯋꯥꯔꯦꯞ ꯑꯗꯨꯗ ꯈꯨꯠ ꯊꯤꯡꯖꯤꯟꯕ ꯃꯊꯧ ꯇꯥꯗꯦ ꯍꯥꯏꯅꯁꯨ ꯁꯨꯄ꯭ꯔꯤꯝ ꯀꯣꯔꯠꯅ ꯐꯣꯡꯗꯣꯛꯈ꯭ꯔꯦ꯫ ꯆꯍꯤ ꯑꯁꯤꯒꯤ ꯑꯣꯛꯇꯣꯕꯔ 16 ꯐꯥꯎꯕꯒꯤ ꯃꯃꯥꯡꯗ ꯄꯟꯆꯥꯌꯠ ꯏꯂꯦꯛꯁꯟ ꯄꯥꯡꯊꯣꯛꯅꯕ ꯍꯥꯏ ꯀꯣꯔꯠꯅ ꯄꯤꯈꯤꯕ ꯌꯥꯊꯪ ꯑꯗꯨ ꯍꯣꯡꯗꯣꯛꯍꯟꯕꯤꯌꯨ ꯍꯥꯏꯅ ꯐꯥꯏꯜ ꯇꯧꯔꯛꯄ ꯄꯤꯇꯤꯁꯟ ꯑꯃ ꯖꯁꯇꯤꯁ ꯅꯣꯡꯃꯩꯀꯥꯄꯝ ꯀꯣꯇꯤꯁꯣꯔ ꯁꯤꯡ ꯑꯃꯁꯨꯡ ꯖꯁꯇꯤꯁ MV ꯑꯟꯖꯔꯤꯌꯥꯒꯤ ꯕꯦꯟꯆꯅ ꯍꯤꯌꯥꯔꯤꯡ ꯆꯠꯊꯈꯤ꯫ ꯄꯤꯇꯤꯁꯅꯔꯁꯤꯡꯒꯤ ꯃꯥꯏꯀꯩꯗꯒꯤ ꯄꯨꯈꯠꯂꯛꯄ ꯋꯥꯐꯝꯗꯤ ꯀꯨꯝꯖꯥ 2022ꯗ ꯄꯟꯆꯥꯌꯠꯀꯤ ꯃꯤꯍꯨꯠꯁꯤꯡ ꯐꯝ ꯊꯥꯗꯣꯛꯈꯤꯕꯅ ꯃꯔꯝ ꯑꯣꯏꯔꯒ ꯆꯍꯤ 4 ꯍꯦꯜꯂꯛꯂꯕ ꯐꯥꯎꯕ ꯃꯤꯈꯜ ꯄꯥꯡꯊꯣꯛꯇꯕꯒꯤ ꯊꯧꯑꯣꯡ ꯑꯁꯤ ꯃꯔꯝ ꯆꯥꯗꯦ꯫ ꯁ꯭ꯇꯦꯠ ꯂꯩꯉꯥꯛꯅ ꯀꯣꯔꯠꯇ ꯍꯤꯔꯝ ꯑꯁꯤꯒ ꯃꯔꯤ ꯂꯩꯅꯅ ꯀꯌꯥꯔꯛ ꯍꯟꯅ ꯊꯥꯖꯕ ꯄꯤꯈ꯭ꯔꯕꯁꯨ ꯑꯄꯤꯕ ꯃꯇꯝꯒꯤ ꯃꯅꯨꯡꯗ ꯃꯤꯈꯜ ꯄꯥꯡꯊꯣꯛꯄ ꯉꯝꯗꯅ ꯂꯥꯛꯈꯤ꯫ ꯍꯟꯖꯤꯟ ꯍꯟꯖꯤꯟ ꯄꯟꯆꯥꯌꯠꯀꯤ ꯑꯦꯗꯃꯤꯅꯤꯁꯇ꯭ꯔꯦꯇꯤꯚ ꯀꯃꯤꯇꯤ ꯁꯦꯝꯕꯒꯤ ꯊꯧꯑꯣꯡ ꯑꯗꯨꯕꯨꯁꯨ ꯄꯤꯇꯤꯁꯅꯔꯁꯤꯡꯒꯤ ꯃꯥꯏꯀꯩꯗꯒꯤ ꯁꯤꯡꯅꯔꯛꯈꯤ꯫ ꯀꯟꯁꯇꯤꯇ꯭ꯌꯨꯁꯟꯒꯤ ꯑꯥꯔꯇꯤꯀꯜ 243Eꯒꯤ ꯃꯇꯨꯡ ꯏꯟꯅ ꯄꯟꯆꯥꯌꯠꯀꯤ ꯃꯇꯝ ꯆꯍꯤ 5ꯅꯤ ꯑꯃꯁꯨꯡ ꯃꯇꯝ ꯆꯥꯅ ꯊꯕꯛ ꯄꯥꯏꯈꯠꯀꯗꯕꯅꯤ꯫ ꯁ꯭ꯇꯦꯠ ꯂꯩꯉꯥꯛꯅ ꯂꯣꯀꯦꯜ ꯕꯣꯗꯤꯁꯤꯡꯒꯤ ꯃꯍꯨꯠꯇ ꯑꯦꯗꯃꯤꯅꯤꯁꯇ꯭ꯔꯦꯇꯤꯚ ꯀꯃꯤꯇꯤ ꯁꯦꯝꯂꯒ ꯃꯇꯝ ꯁꯥꯡꯅ ꯊꯧ ꯄꯨꯍꯟꯕ ꯌꯥꯗꯦ ꯍꯥꯏꯅꯁꯨ ꯄꯤꯇꯤꯁꯅꯔꯁꯤꯡꯒꯤ ꯃꯥꯏꯀꯩꯗꯒꯤ ꯐꯣꯡꯗꯣꯔꯛꯈꯤ꯫ ꯃꯅꯤꯄꯨꯔ ꯄꯟꯆꯥꯌꯇꯤ ꯔꯥꯖ ꯑꯦꯛꯀꯤ ꯁꯦꯛꯁꯟ 109ꯒꯤ ꯃꯥꯌꯣꯛꯇ ꯑꯦꯗꯃꯤꯅꯤꯁꯇ꯭ꯔꯦꯇꯤꯚ ꯀꯃꯤꯇꯤꯁꯤꯡꯅ ꯖꯤꯂꯥ ꯄꯔꯤꯁꯠ ꯄꯨꯝꯅꯃꯛꯀꯤ ꯊꯧ ꯄꯨꯍꯟꯅꯅꯕ ꯊꯧꯔꯥꯡ ꯂꯧꯈꯠꯈꯤꯕ ꯑꯗꯨꯕꯨꯁꯨ ꯈꯣꯡꯐꯝ ꯍꯟꯗꯣꯛꯄ ꯃꯊꯧ ꯇꯥꯏ ꯍꯥꯏꯔꯤ꯫ ꯑꯦꯛ ꯑꯁꯤꯒꯤ ꯁꯦꯛꯁꯟ 92ꯗ ꯌꯥꯎꯔꯤꯕ ꯋꯥꯐꯝꯗꯤ ꯇꯉꯥꯏ ꯐꯗꯕ ꯐꯤꯚꯝ ꯈꯛꯇꯗ ꯖꯤꯂꯥ ꯄꯔꯤꯁꯠꯁꯤꯡꯒꯤ ꯑꯦꯗꯃꯤꯅꯤꯁꯇ꯭ꯔꯦꯇꯔ ꯈꯟꯒꯗꯕꯅꯤ꯫ ꯑꯦꯗꯃꯤꯅꯤꯁꯇ꯭ꯔꯦꯇꯤꯚ ꯀꯃꯤꯇꯤ ꯁꯦꯝꯅꯕꯒꯤ ꯑꯌꯥꯕ ꯂꯩꯇꯦ꯫ ꯆꯍꯤ ꯑꯁꯤꯒꯤ ꯑꯣꯛꯇꯣꯕꯔ 16 ꯃꯃꯥꯡꯗ ꯃꯤꯈꯜ ꯄꯥꯡꯊꯣꯛꯍꯟꯅꯅꯕꯒꯤ ꯃꯇꯥꯡꯗ ꯃꯤꯈꯜ ꯄꯥꯡꯊꯣꯛꯅꯕ ꯔꯦꯁꯄꯣꯟꯗꯦꯟꯠ ꯑꯣꯏꯔꯤꯕ ꯁ꯭ꯇꯦꯠꯀꯤ ꯃꯥꯏꯀꯩꯗꯒꯤ ꯄꯨꯈꯠꯂꯛꯄ ꯋꯥꯐꯝ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯌꯥꯅꯤꯡꯗꯕ ꯐꯣꯡꯗꯣꯛꯈꯤ꯫ ꯁꯣꯂꯤꯁꯤꯇꯔ ꯖꯦꯅꯔꯦꯜꯅ ꯍꯥꯏ, ꯑꯣꯛꯇꯣꯕꯔ ꯊꯥꯗ ꯇꯉꯥꯏ ꯐꯗꯕ ꯐꯤꯚꯝ ꯂꯥꯛꯄꯗꯒꯤ ꯃꯇꯝ ꯍꯣꯡꯗꯣꯛ ꯍꯣꯡꯖꯤꯟ ꯇꯧꯕꯒꯤ ꯃꯊꯧ ꯇꯥꯔꯛꯂꯕꯗꯤ ꯀꯟꯇꯦꯝꯞ ꯑꯣꯐ ꯀꯣꯔꯠ ꯃꯥꯌꯣꯛꯅꯕ ꯇꯥꯕꯅꯤ꯫ ꯔꯦꯁꯄꯣꯟꯗꯦꯟꯠ ꯑꯣꯏꯔꯤꯕ ꯁ꯭ꯇꯦꯠꯀꯤ ꯃꯥꯏꯀꯩꯗꯒꯤ ꯑꯟꯗꯔꯇꯦꯀꯤꯡ ꯑꯃ ꯂꯧꯅꯕ ꯄꯤꯇꯤꯁꯅꯔꯅ ꯍꯟꯖꯤꯟ ꯍꯟꯖꯤꯟ ꯍꯥꯏꯖꯕꯗ ꯌꯥꯈꯤꯗꯕꯒ ꯂꯣꯏꯅꯅ ꯑꯦꯄꯦꯛꯁ ꯀꯣꯔꯠꯅ ꯍꯥꯏ, ꯍꯥꯏ ꯀꯣꯔꯠꯅ ꯑꯄꯤꯕ ꯃꯇꯝ ꯑꯃꯒꯤ ꯃꯅꯨꯡꯗ ꯃꯤꯈꯜꯒꯤ ꯊꯕꯛ ꯊꯧꯔꯝ ꯄꯨꯝꯅꯃꯛ ꯂꯣꯏꯁꯤꯟꯅꯅꯕ ꯌꯥꯊꯪ ꯄꯤꯈ꯭ꯔꯕꯅꯤꯅ ꯀꯅꯥꯒꯨꯝꯕ ꯃꯤꯑꯣꯏ ꯑꯃꯠꯇꯒꯤ ꯔꯥꯏꯠ ꯁꯣꯛꯄꯒꯤ ꯋꯥꯐꯝ ꯂꯩꯇꯦ꯫ ꯀꯔꯤꯒꯨꯝꯕ ꯁ꯭ꯇꯦꯠ ꯂꯩꯉꯥꯛꯅ ꯍꯥꯏ ꯀꯣꯔꯠꯀꯤ ꯌꯥꯊꯪ ꯃꯇꯨꯡ ꯏꯟꯅ ꯃꯇꯝ ꯆꯥꯅ ꯃꯤꯈꯜ ꯄꯥꯡꯊꯣꯛꯄ ꯉꯝꯗꯕ ꯊꯣꯛꯂꯕꯗꯤ ꯄꯤꯇꯤꯁꯅꯔꯁꯤꯡꯅ ꯃꯔꯤ ꯂꯩꯅꯕ ꯐꯣꯔꯝꯗ ꯋꯥꯀꯠꯄꯒꯤ ꯔꯥꯏꯠ ꯂꯩ ꯍꯥꯏꯅꯁꯨ ꯐꯣꯡꯗꯣꯛꯈꯤ꯫ ꯄꯨꯟꯁꯤ ꯃꯍꯤꯡꯅ ꯑꯣꯏꯍꯜꯂꯛꯄ ꯂꯥꯏꯅꯥꯅ ꯄꯤꯔꯛꯄ ꯆꯩꯊꯦꯡ ꯍꯦꯟꯒꯠꯂꯛꯂꯤ꯫ ꯄꯨꯟꯁꯤ ꯃꯍꯤꯡꯅ ꯑꯣꯏꯍꯜꯂꯛꯄ ꯇꯣꯉꯥꯟ ꯇꯣꯉꯥꯟꯕ ꯃꯈꯜꯒꯤ ꯂꯥꯏꯅꯥꯁꯤꯡꯅ ꯃꯤꯑꯣꯏꯕ ꯈꯨꯟꯅꯥꯏꯗ ꯑꯆꯧꯕ ꯆꯩꯊꯦꯡ ꯑꯃ ꯄꯤꯔꯛꯂꯤ꯫ ꯃꯥꯂꯦꯝꯒꯤ ꯃꯐꯝ ꯑꯌꯥꯝꯕꯗ ꯊꯃꯣꯏꯒꯤ ꯂꯥꯏꯅꯥ, ꯗꯥꯏꯕꯦꯇꯤꯁ, ꯀꯦꯟꯁꯔ, ꯂꯤꯚꯔ ꯗꯤꯖꯤꯖ ꯑꯃꯁꯨꯡ ꯑꯇꯩ ꯂꯥꯏꯅꯥ ꯀꯌꯥ ꯑꯣꯏꯍꯜꯂꯛꯄꯗꯒꯤ ꯃꯤꯑꯣꯏ ꯀꯌꯥ ꯃꯅꯨꯡ ꯃꯇꯝ ꯆꯥꯗꯅ ꯁꯤꯕꯒꯤ ꯊꯧꯗꯣꯛ ꯊꯣꯛꯂꯤ꯫ ꯅ꯭ꯌꯨ ꯗꯤꯜꯂꯤꯒꯤ ꯑꯣꯈ꯭ꯂꯥꯗ ꯂꯩꯕ ꯐꯣꯔꯇꯤꯁ ꯁ꯭ꯀꯣꯔꯠꯁꯅ ꯏꯟꯇꯔꯅꯦꯁꯅꯦꯜ ꯃꯦꯗꯤꯁꯤꯟꯒꯤ ꯑꯦꯁꯣꯁꯤꯌꯦꯠ ꯗꯥꯏꯔꯦꯛꯇꯔ ꯑꯣꯏꯅ ꯂꯩꯕ ꯗꯥꯛꯇꯔ ꯁꯟꯖꯦ ꯕꯔꯃꯥꯅ ꯍꯥꯏ, ꯃꯩꯈꯨ ꯁꯤꯖꯤꯟꯅꯕ, ꯌꯨ ꯊꯛꯄ, ꯃꯆꯤ ꯑꯣꯏꯕ ꯆꯤꯟꯖꯥꯛ ꯃꯆꯜ ꯁꯨꯅ ꯆꯥꯗꯕ ꯑꯃꯁꯨꯡ ꯍꯛꯆꯥꯡ ꯂꯦꯡ ꯑꯣꯠꯄꯒꯤ ꯆꯥꯡ ꯋꯥꯠꯄꯅ ꯃꯤꯑꯣꯏ ꯀꯌꯥꯃꯔꯨꯝ ꯃꯅꯨꯡ ꯃꯇꯝ ꯆꯥꯗꯅ ꯁꯤꯕꯒꯤ ꯊꯧꯗꯣꯛ ꯊꯣꯛꯂꯤ꯫ ꯄꯨꯟꯁꯤ ꯃꯍꯤꯡ ꯁꯣꯏꯕꯒꯤ ꯃꯊꯛꯇ ꯍꯤꯗꯥꯛ ꯃꯅꯥꯒꯤ ꯄꯣꯠꯂꯝ ꯁꯤꯖꯤꯟꯅꯕ, ꯌꯨ ꯊꯛꯄ ꯑꯃꯁꯨꯡ ꯍꯛꯆꯥꯡ ꯁꯥꯖꯦꯜ ꯇꯧꯕꯒꯤ ꯆꯥꯡ ꯋꯥꯠꯄꯅ ꯈꯨꯗꯣꯡꯊꯤꯅꯤꯡꯉꯥꯏ ꯑꯣꯏꯕ ꯀ꯭ꯔꯣꯅꯤꯛ ꯗꯤꯖꯤꯖ ꯃꯈꯜ ꯀꯌꯥꯃꯔꯨꯝ ꯑꯣꯏꯍꯜꯂꯛꯄꯅꯤ꯫ ꯃꯩꯈꯨ ꯁꯤꯖꯤꯟꯅꯕꯅ ꯊꯣꯛꯍꯜꯂꯛꯄ ꯑꯃꯥꯡꯕꯁꯤꯡꯒꯤ ꯃꯇꯥꯡꯗ ꯃꯍꯥꯛꯅ ꯍꯥꯏ, ꯆꯨꯔꯨꯞꯀꯤ ꯃꯩꯈꯨꯗ ꯍꯛꯆꯥꯡ ꯁꯣꯛꯅꯤꯡꯉꯥꯏ ꯑꯣꯏꯕ ꯀꯦꯃꯤꯀꯦꯜ ꯃꯈꯜ ꯂꯤꯁꯤꯡ ꯀꯌꯥꯃꯔꯨꯝ ꯌꯥꯎꯔꯤ꯫ ꯃꯁꯤꯅ ꯍꯛꯆꯥꯡꯒꯤ ꯀꯌꯥꯠ ꯄꯨꯝꯅꯃꯛ ꯑꯃꯥꯡ ꯑꯇꯥ ꯊꯣꯛꯍꯜꯂꯛꯄꯒ ꯂꯣꯏꯅꯅ lungs cancer, oral cancer, throat cancer, bladder cancer, kidney cancer ꯑꯃꯁꯨꯡ ꯄꯦꯟꯀ꯭ꯔꯤꯌꯥꯇꯤꯛ ꯀꯦꯟꯁꯔ ꯑꯣꯏꯍꯜꯂꯛꯄ ꯌꯥꯏ꯫ ꯃꯁꯤꯗꯁꯨ ꯅꯠꯇꯅ ꯍꯥꯔꯠ ꯑꯦꯇꯦꯛ ꯑꯃꯗꯤ ꯁ꯭ꯇ꯭ꯔꯣꯛ ꯇꯧꯍꯜꯂꯛꯄꯒ ꯂꯣꯏꯅꯅ chronic obstructive pulmonary disease, chronic bronchitis, ꯐꯤꯅꯨꯡꯒꯤ ꯍꯛꯆꯥꯡ ꯃꯄꯥꯡꯒꯜ ꯁꯣꯟꯊꯔꯛꯄ ꯑꯃꯁꯨꯡ ꯏꯝꯃ꯭ꯌꯨꯟ ꯁꯤꯁꯇꯦꯝ ꯁꯣꯟꯊꯔꯛꯇꯨꯅ ꯑꯁꯣꯛ ꯑꯄꯟ ꯌꯥꯎꯕꯗ ꯊꯨꯅ ꯑꯣꯏꯁꯤꯟꯕ ꯉꯝꯗꯕꯒꯤ ꯈꯨꯗꯣꯡꯆꯥꯗꯕ ꯃꯥꯌꯣꯛꯅꯍꯜꯂꯤ꯫ ꯇꯣꯉꯥꯟ ꯇꯣꯉꯥꯟꯕ ꯔꯤꯁꯔꯆꯔꯁꯤꯡꯒꯤ ꯔꯤꯄꯣꯔꯠ ꯄꯜꯂꯗꯨꯅ ꯃꯍꯥꯛꯅ ꯍꯥꯏ, ꯃꯩꯈꯨ ꯁꯤꯖꯤꯟꯅꯕ ꯃꯤꯑꯣꯏ ꯈꯨꯗꯤꯡꯃꯛ ꯆꯥꯡꯆꯠꯇ ꯆꯍꯤ 10ꯔꯣꯝ ꯄꯨꯟꯁꯤ ꯇꯦꯟꯁꯤꯜꯍꯜꯂꯤ꯫ ꯌꯨ ꯊꯛꯄꯅꯁꯨ ꯕ꯭ꯂꯗ ꯄ꯭ꯔꯦꯁꯔ ꯋꯥꯡꯈꯠꯍꯟꯕꯒ ꯂꯣꯏꯅꯅ ꯍꯥꯔꯠꯀꯤ ꯂꯥꯏꯅꯥ ꯑꯣꯏꯍꯜꯂꯛꯄ ꯌꯥꯏ꯫ ꯅꯨꯃꯤꯠ ꯈꯨꯗꯤꯡꯒꯤ ꯌꯨ ꯊꯛꯄ ꯇꯥꯔꯕꯗꯤ fatty liver disease, hepatitis, cirrhosis ꯑꯃꯁꯨꯡ ꯂꯤꯚꯔ ꯀꯦꯟꯁꯔ ꯐꯥꯎꯕ ꯑꯣꯏꯍꯜꯂꯛꯄ ꯌꯥꯏ꯫ ꯇꯨꯝꯕ ꯆꯥꯕ ꯃꯇꯝ ꯅꯥꯏꯗꯕꯒꯤ ꯃꯇꯥꯡꯗ ꯃꯍꯥꯛꯅ ꯍꯥꯏ, ꯃꯇꯝꯒꯤ ꯑꯑꯣꯟꯕ ꯃꯇꯨꯡ ꯏꯟꯅ ꯃꯤꯑꯣꯏ ꯑꯌꯥꯝꯕ ꯃꯌꯨꯝꯗ ꯊꯣꯡ ꯊꯥꯛꯂꯒ ꯆꯥꯕꯒꯤ ꯃꯍꯨꯠꯇ ꯍꯣꯇꯦꯜꯗꯒꯤ ꯑꯐꯪꯕ ꯑꯃ ꯍꯦꯛꯇ ꯂꯩꯔꯒ ꯄꯨꯛ ꯊꯟꯅꯅꯕ ꯆꯥꯕꯒꯤ ꯍꯩꯅꯕꯤ ꯊꯝꯅꯔꯛꯂꯦ꯫ ꯀꯥꯔꯕꯣꯍꯥꯏꯗ꯭ꯔꯦꯠ, ꯆꯤꯅꯤ, ꯊꯨꯝ ꯑꯃꯁꯨꯡ ꯍꯛꯆꯥꯡ ꯁꯣꯛꯅꯤꯡꯉꯥꯏ ꯑꯣꯏꯕ ꯐꯦꯠꯀꯤ ꯁꯔꯨꯛ ꯀꯥ ꯍꯦꯟꯅ ꯌꯥꯎꯕ ꯃꯔꯝꯅ ꯍꯥꯏꯔꯤꯕ ꯆꯤꯟꯖꯥꯛꯁꯤꯡ ꯑꯗꯨ ꯆꯥꯔꯨꯕ ꯃꯤꯑꯣꯏꯁꯤꯡ type 2 diabetes, hypertension, heart disease, non-alcoholic fatty liver disease ꯑꯃꯗꯤ ꯑꯇꯩ ꯈꯨꯗꯣꯡꯊꯤꯅꯤꯡꯉꯥꯏ ꯑꯣꯏꯕ ꯂꯥꯏꯅꯥ ꯀꯌꯥꯒꯤ ꯔꯤꯁꯛ ꯍꯦꯟꯒꯠꯍꯜꯂꯤ꯫ ꯃꯇꯝ ꯁꯥꯡꯅ ꯐꯝꯖꯤꯟꯗꯨꯅ ꯂꯩꯕ ꯍꯥꯏꯕꯁꯤꯁꯨ ꯄꯨꯟꯁꯤ ꯃꯍꯤꯡꯒ ꯃꯔꯤ ꯂꯩꯅꯕ ꯂꯥꯏꯅꯥ ꯑꯣꯏꯍꯜꯂꯛꯅꯕꯒꯤ ꯃꯔꯨꯑꯣꯏꯕ ꯃꯔꯝ ꯑꯃꯅꯤ ꯍꯥꯏꯔꯤ꯫